ꯍꯥꯏ ꯃꯌꯥꯝ, ꯑꯩ ꯉꯁꯤꯒꯤ ꯕ꯭ꯂꯣꯒꯁꯤꯗꯤ ꯑꯩ ꯅꯕꯗꯤꯞ ꯆꯠꯄꯒꯤ ꯕ꯭ꯂꯣꯒꯅꯤꯀꯣ꯫ ꯑꯩꯈꯣꯏ ꯏꯅꯦꯝꯕꯣꯛꯀꯤ ꯐꯤꯔꯣꯏ ꯂꯣꯏꯔꯦ꯫ ꯑꯩ ꯍꯧꯖꯤꯛ ꯒꯨꯋꯥꯍꯥꯇꯤꯗ ꯄꯜꯇꯟ ꯕꯖꯥꯔꯗ ꯂꯩ꯫ ꯅꯕꯗꯤꯞꯇ ꯆꯠꯀꯅꯤ ꯑꯁꯊꯤ ꯕꯤꯁꯔꯖꯟ ꯇꯧꯕꯒꯤ, ꯑꯗꯨ ꯂꯣꯏꯔꯒ ꯑꯩ ꯒꯌꯥ ꯌꯧꯔꯅꯤꯀꯣ꯫ ꯑꯗꯣ ꯑꯩ ꯃꯌꯥꯝꯗ ꯚꯤꯗꯤꯑꯣꯁꯦ, ꯑꯩ ꯑꯦꯛꯆꯨꯋꯦꯂꯤ ꯍꯧꯖꯤꯛ ꯑꯩ ꯍꯣꯇꯦꯜꯗꯒꯤ ꯊꯣꯛꯂꯛꯑꯒ ꯇ꯭ꯔꯦꯟ ꯇꯣꯡꯉꯤ꯫ ꯃꯌꯥꯝꯗ ꯚꯤꯗꯤꯑꯣꯁꯦ ꯃꯇꯦꯛ ꯃꯇꯦꯛ ꯈꯤꯇꯪ ꯁꯤꯌꯔ ꯇꯧꯖꯒꯦ꯫ ꯑꯣꯀꯦ꯫ ꯍꯧꯖꯤꯛ ꯇ꯭ꯔꯦꯟꯗ ꯐꯝꯃꯦ꯫ ꯑꯩꯒꯤ ꯏꯅꯥꯎꯅꯨꯄꯥꯁꯨ ꯌꯥꯎꯔꯤ꯫ ꯏꯅꯥꯎꯅꯨꯄꯥꯅ ꯇ꯭ꯔꯦꯟ ꯇꯥꯏꯃꯤꯡꯗꯣ ꯈꯤꯇꯪ ꯈꯦꯠꯅꯔꯦ꯫ ꯃꯥꯅ ꯄꯨꯡ 6ꯇ ꯇꯣꯡꯉꯛꯀꯅꯤ꯫ ꯑꯗꯣ ꯃꯐꯝꯗꯤ ꯑꯃꯠꯇꯅꯤ꯫ ꯑꯗꯣ ꯃꯌꯥꯝ ꯌꯦꯡꯃꯤꯟꯅꯁꯤꯀꯣ꯫ ꯒꯨꯋꯥꯍꯥꯇꯤꯗꯒꯤ ꯇ꯭ꯔꯦꯟ ꯊꯥꯕ ꯍꯧꯔꯦ꯫ ꯍꯧꯖꯤꯛ ꯇ꯭ꯔꯦꯟꯗ ꯐꯝ ꯐꯝꯅ ꯑꯩꯅ ꯈꯜꯂꯦ, ꯌꯦꯡꯁꯤꯀꯣ꯫ ꯑꯩꯅ ꯔꯤꯜ ꯑꯃꯈꯛꯇꯪ ꯅꯝꯍꯧꯒꯦꯅ ꯅꯝꯃꯤꯀꯣ꯫ ꯃꯌꯥꯝ ꯑꯩ ꯍꯧꯖꯤꯛ ꯒꯨꯋꯥꯍꯥꯇꯤꯗ ꯇ꯭ꯔꯦꯟꯗ ꯐꯝꯃꯦ꯫ ꯐꯝꯃꯦꯀꯣ꯫ ꯑꯗꯣ ꯉꯔꯥꯡ ꯑꯩꯅ ꯁꯤꯜꯆꯔꯗꯒꯤ ꯒꯨꯋꯥꯍꯥꯇꯤ ꯂꯥꯛꯄꯁꯤꯗꯅꯦ, ꯑꯩꯈꯣꯏ ꯍꯧꯖꯤꯛ ꯃꯇꯝꯁꯤꯗ ꯍꯨꯏꯒꯁꯦ ꯌꯥꯝꯅ ꯂꯨꯅ ꯇꯧꯅꯗ꯭ꯔꯗꯣꯀꯣ꯫ ꯑꯗꯣ ꯃꯄꯨꯗꯨꯅ ꯍꯨꯏꯗꯣ ꯄꯥꯏꯔꯒ ꯁꯦ ꯅꯥꯟꯅꯒ ꯄꯝꯃꯒ ꯇꯧꯕꯗꯣ, ꯋꯥꯔꯤ ꯑꯃ ꯅꯤꯡꯁꯤꯡꯉꯛꯑꯦ꯫ ꯋꯥꯔꯤ ꯇꯥꯎ꯫ ꯌꯨꯝ ꯑꯃꯗꯅꯦ, ꯒꯙꯥ ꯑꯃꯒ ꯍꯨꯏ ꯑꯃꯒꯅꯦ ꯂꯣꯏꯕ꯫ ꯍꯨꯏꯁꯤꯗꯤ ꯂꯨꯅ ꯇꯧꯕ, ꯒꯙꯥꯗꯤ ꯒꯙꯥꯅꯤꯗꯅ꯫ ꯑꯗꯨꯅ ꯄꯣꯠꯆꯩ ꯊꯥꯡꯉꯣ ꯌꯥꯗꯦ, ꯆꯤꯡꯉꯣ ꯌꯥꯗꯦ, ꯃꯄꯨꯁꯤꯅ ꯄꯪꯐꯨꯗ ꯐꯨꯕ꯫ ꯃꯥꯒꯤ ꯐꯨꯕꯗꯨꯒꯅꯦ, ꯍꯨꯏꯁꯤꯅ ꯅꯨꯡꯉꯥꯏꯇꯅ ꯍꯥꯏꯕ, "ꯏꯇꯥꯎ, ꯏꯇꯥꯎ, ꯑꯩꯈꯣꯏ ꯑꯅꯤꯅ ꯂꯩꯔꯤꯁꯦ ꯐꯅ ꯀꯨꯏꯔꯦ꯫ ꯅꯪꯉꯣꯟꯗꯇ ꯃꯄꯨꯁꯤꯅ ꯐꯨꯏ꯫ ꯀꯔꯤꯒꯤꯅꯣ ꯏꯇꯥꯎꯅ ꯌꯨꯝ ꯊꯥꯗꯣꯛꯅ ꯆꯠꯇ꯭ꯔꯤꯁꯦ?" ꯒꯙꯥꯗꯨꯅ ꯀꯔꯤ ꯍꯥꯏꯔꯤ ꯈꯪꯕ꯭ꯔꯣ? "ꯏꯇꯥꯎ, ꯑꯩꯅ ꯂꯩꯔꯤꯁꯤ ꯀꯩꯅꯣ ꯈꯪꯕ꯭ꯔꯣ? ꯌꯨꯝꯕꯨꯁꯤꯒꯤ ꯃꯆꯥꯅꯨꯄꯤꯅꯦ ꯑꯅꯤꯈꯛ ꯂꯩꯌꯦꯕ꯫ ꯑꯅꯤꯁꯤꯗꯅꯦ ꯑꯇꯣꯝꯕꯤꯗꯣ ꯂꯥꯏꯔꯤꯛꯁꯦ ꯄꯥꯗꯦꯅ ꯍꯥꯏꯗꯅꯅꯦ, ꯑꯩꯈꯣꯏꯒꯤ ꯌꯨꯝꯕꯨꯁꯤꯅ ꯀꯩ ꯍꯥꯏ ꯈꯪꯕ꯭ꯔꯣ? ꯅꯪꯅ ꯑꯗꯨꯃꯥꯏꯅ ꯑꯗꯨꯝ ꯂꯥꯏꯔꯤꯛꯁꯦ ꯄꯥꯔꯛꯇ꯭ꯔꯗꯤ, ꯊꯕꯛ ꯃꯤ ꯑꯃ ꯑꯣꯏꯗ꯭ꯔꯗꯤ ꯒꯙꯥꯗꯅꯤ ꯊꯥꯖꯕꯤꯗꯣꯏꯁꯦ" ꯍꯥꯏꯅ꯫ ꯑꯗꯨ ꯇꯥꯕꯗꯒꯤ ꯑꯩꯅ, "ꯏꯇꯥꯎ, ꯑꯩ ꯋꯥꯈꯜ ꯅꯨꯡꯉꯥꯏꯅ ꯆꯩ ꯆꯥꯔꯁꯨ ꯂꯩꯔꯤꯁꯦ꯫" ꯍꯧꯖꯤꯛ ꯊꯣꯛꯄꯅꯦꯕ꯫ ꯌꯧꯔꯦ, ꯍꯧꯔꯥ ꯁ꯭ꯇꯦꯁꯟ ꯌꯧꯔꯦꯀꯣ꯫ ꯑꯗꯣ ꯑꯩꯈꯣꯏꯅ ꯅꯕꯗꯤꯞꯇ ꯁ꯭ꯇꯣꯄꯦꯖ ꯂꯩꯇꯕꯅꯤꯅ ꯍꯧꯔꯥ ꯌꯧꯔꯦ꯫ ꯃꯣꯔꯅꯤꯡꯒꯤ ꯂꯣꯀꯦꯜ ꯇ꯭ꯔꯦꯟꯁꯨ ꯅꯥꯟꯊꯣꯛꯈ꯭ꯔꯦ꯫ ꯑꯗꯨꯅ ꯑꯩꯈꯣꯏ ꯍꯧꯖꯤꯛ ꯈꯜꯂꯦ, ꯊꯦꯡꯗꯧ ꯁꯔꯨꯛꯄꯨꯗꯤ ꯑꯩꯈꯣꯏ ꯑꯅꯤ ꯑꯗꯨꯝ ꯑꯩꯈꯣꯏꯒꯤ ꯀꯩ ꯍꯥꯏꯅꯤꯀꯣ, ꯕꯥꯏ ꯔꯣꯗꯇ ꯆꯠꯂꯁꯤꯔꯥ ꯍꯥꯏꯅ ꯑꯗꯨ ꯈꯟꯅꯔꯤꯅꯦꯕ꯫ ꯑꯗꯣ ꯑꯗꯨꯅ ꯑꯃꯨꯛ ꯑꯅꯧꯕ ꯑꯦꯛꯁꯄꯤꯔꯤꯌꯦꯟꯁ ꯑꯃ ꯌꯦꯡꯁꯤ꯫ ꯅꯍꯥꯟꯈꯩꯗꯤ ꯇ꯭ꯔꯦꯟꯗ ꯑꯗꯨꯝ ꯂꯥꯛꯄꯅꯤꯅ ꯇ꯭ꯔꯦꯟꯒꯤ ꯂꯝꯕꯤꯗꯤ ꯑꯗꯨꯝ ꯈꯪꯉꯤ꯫ ꯑꯗꯣ ꯑꯇꯩꯗꯤ ꯔꯣꯗꯀꯤ ꯂꯝꯕꯤꯗꯨꯗꯤ, ꯒꯥꯔꯤ ꯃꯆꯥꯅ ꯆꯠꯄ ꯂꯝꯕꯤꯗꯨꯗꯤ ꯈꯪꯗ꯭ꯔꯦꯅ ꯑꯩꯈꯣꯏ ꯑꯅꯤ ꯊꯣꯛꯂꯦ꯫ ꯊꯣꯛꯂꯒ ꯁ꯭ꯇꯦꯁꯟꯁꯤꯗ ꯀꯨꯏ ꯀꯨꯏ ꯉꯥꯏꯍꯥꯛ ꯌꯦꯡꯉꯝꯂꯒ ꯑꯩꯈꯣꯏ ꯊꯣꯛꯂꯒ ꯍꯧꯔꯥꯒꯤ ꯁ꯭ꯇꯦꯁꯟꯗꯒꯤ ꯑꯩꯈꯣꯏ ꯄ꯭ꯔꯥꯏꯚꯦꯠ ꯀꯥꯔ ꯑꯃ ꯐꯥꯔꯒ ꯑꯩꯈꯣꯏ ꯑꯗꯨꯝ ꯆꯨꯝ ꯆꯨꯝ ꯂꯥꯛꯑꯦ꯫ ꯅꯪ ꯑꯗꯨ ꯊꯝꯃꯣ꯫ ꯉꯥꯏꯈꯣ, ꯀꯩꯅꯣ? एक पीछे रख सकते हैं, आराम से बैठ सकते हैं। कांच उधर से उतार लीजिए, कांच उधर से उतार लीजिए। ꯍꯧꯖꯤꯛ ꯑꯩꯈꯣꯏ ꯒꯪꯒꯥ ꯃꯄꯥꯟꯗ ꯂꯥꯛꯑꯦ, ꯅꯕꯗꯤꯞ ꯌꯧꯗꯅꯀꯣ꯫ ꯑꯗꯣ ꯍꯧꯖꯤꯛ ꯁꯣꯝꯗ ꯃꯔꯨ ꯀꯣꯛꯄ ꯍꯧꯅꯈ꯭ꯔꯦ, ꯅꯥꯄꯦꯠꯅ ꯃꯣꯏ ꯄꯨꯝꯅꯃꯛ ꯊꯧꯔꯥꯡ ꯂꯣꯏꯔꯦ꯫ ꯃꯌꯥꯝ ꯌꯦꯡꯃꯤꯟꯅꯁꯤ꯫ ꯃꯔꯨ ꯀꯣꯛꯄ ꯂꯣꯏꯗꯅ ꯃꯆꯤꯟ ꯃꯅꯥꯎꯀꯣ ꯒꯪꯒꯥꯗ ꯂꯨꯞꯄꯒ ꯏꯔꯨꯊꯣꯛꯑꯒ ꯀꯥꯔꯛꯑꯣ ꯍꯥꯏ ꯕꯥꯃꯣꯟꯅ꯫ ꯑꯗꯣ ꯃꯈꯣꯏ ꯑꯅꯤ ꯀꯨꯏꯔꯕꯩ ꯃꯇꯨꯡꯗꯁꯦ ꯇꯨꯔꯦꯟꯗ ꯂꯨꯞꯄꯤꯃꯦꯕ꯫ ꯌꯥꯝ ꯂꯥꯞ ꯀꯨꯝꯈꯤꯅꯣꯕ꯫ ꯈ꯭ꯋꯥꯏꯗꯒꯤ ꯅꯨꯡꯁꯤꯔꯕ ꯃꯤꯀꯨꯞꯅꯤꯀꯣ ꯁꯦ, ꯃꯆꯤꯟ ꯃꯅꯥꯎ ꯆꯪꯅ ꯏꯃꯥꯒꯤ ꯑꯂꯣꯏꯕꯒꯤ ꯊꯕꯛꯁꯦ ꯇꯧꯔꯤꯀꯣ꯫ ꯅꯨꯡꯁꯤ, ꯃꯆꯥꯅꯨꯄꯥ ꯑꯃꯗꯤ ꯌꯥꯎꯗ꯭ꯔꯦ꯫ ꯃꯥꯗꯤ ꯍꯥꯏꯔꯔꯣꯏꯒꯦ ꯍꯥꯏꯅ ꯀꯩꯁꯨꯁꯨ ꯀꯥꯟꯅꯗꯦ꯫ ꯑꯗꯣ ꯏꯁꯣꯔꯅ ꯎꯔꯝꯒꯅꯤꯀꯣ, ꯃꯆꯤꯟ ꯃꯅꯥꯎ ꯆꯪꯗꯅ ꯏꯃꯥꯒꯤ ꯑꯔꯣꯏꯕ ꯊꯕꯛꯁꯦ ꯄꯥꯡꯊꯣꯛꯏ꯫ ꯂꯩꯉꯣꯏꯅꯦ꯫ ꯌꯥꯔꯦ, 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 ꯌꯥꯔꯦ꯫ ꯁꯤ ꯇꯩꯊꯣꯛꯑꯣ꯫ ꯀꯩꯅꯣ ꯂꯨꯞꯀꯅꯤ꯫ ꯂꯨꯞꯀꯅꯦꯕ, ꯑꯗꯨ ꯇꯩꯊꯣꯛꯑꯣ ꯑꯝꯇ ꯃꯐꯝꯁꯦ꯫ ꯂꯣꯏꯔꯦ, ꯒꯪꯒꯥ ꯃꯄꯥꯟꯗꯤ ꯏꯔꯨꯊꯣꯛꯅ ꯀꯥꯔꯦ꯫ ꯑꯩꯁꯨ ꯂꯨꯞꯄꯦ, ꯚꯤꯗꯤꯑꯣꯗꯤ ꯂꯧꯍꯧꯗꯔꯦ꯫ ꯑꯗꯣ ꯃꯟꯗꯤꯔꯗ, ꯄ꯭ꯔꯚꯨꯒꯤ ꯃꯟꯗꯤꯔꯗ ꯑꯃꯨꯛ ꯂꯥꯛꯑꯦ꯫ ꯂꯥꯛꯑꯒ ꯑꯩꯈꯣꯏ ꯂꯥꯏ ꯈꯨꯔꯨꯝꯃꯦ꯫ ꯈꯨꯔꯨꯝꯃ ꯃꯥꯟꯗꯞꯇ ꯂꯥꯛꯄꯗ ꯑꯩꯒꯤ ꯚꯤꯌꯨꯋꯔꯁ ꯑꯃ ꯐꯪꯅꯔꯦ, ꯇ꯭ꯔꯤꯄꯨꯔꯥꯒꯤ ꯃꯌꯥꯝ꯫ ꯍꯧꯖꯤꯛ ꯑꯩ ꯒꯪꯒꯥ ꯂꯨꯞꯄꯨꯔꯦ, ꯂꯨꯞꯄ ꯂꯣꯏꯔꯒ ꯐ꯭ꯔꯦꯁ ꯑꯣꯏꯔꯒ ꯉꯥꯏꯍꯥꯛꯁꯦ ꯐꯝꯕ꯫ ꯑꯗꯣ ꯑꯩꯈꯣꯏ ꯑꯒꯔꯇꯂꯥꯗꯒꯤ ꯏꯆꯦ ꯑꯃ ꯐꯪꯅꯔꯦ, ꯑꯩꯒꯤ ꯚꯤꯌꯨꯋꯔꯁ꯫ ꯌꯥꯝ ꯅꯨꯡꯁꯤ, ꯌꯥꯝ ꯅꯨꯡꯁꯤ꯫ ꯑꯩꯈꯣꯏ ꯋꯥꯈꯜꯗ ꯑꯗꯨꯝ ꯈꯟꯕꯨ ꯈꯜꯂꯗꯤ ꯎꯅꯩ ꯑꯗꯨꯅꯤꯀꯣ꯫ ꯑꯣꯀꯦ, ꯕꯥꯏ ꯕꯥꯏ, ꯕꯥꯏ ꯕꯥꯏ, ꯕꯥꯏ ꯕꯥꯏ꯫ ꯕꯥꯏ ꯕꯥꯏ, ꯕꯥꯏ ꯕꯥꯏ꯫ ꯁꯤ ꯂꯣꯏꯔꯒ ꯑꯩꯈꯣꯏ ꯆꯥꯛ ꯆꯥꯔꯅꯤꯀꯣ꯫ ꯆꯥꯛ ꯆꯥꯔꯒ ꯑꯗꯒꯤꯗꯤ ꯑꯩꯈꯣꯏ ꯔꯨꯝꯗ ꯂꯥꯛꯑꯦ꯫ ꯂꯥꯛꯑ ꯃꯇꯨꯡꯗ ꯁꯟꯙꯥ ꯇꯥꯔꯦ꯫ ꯁꯟꯙꯥꯒꯤ ꯑꯃꯨꯛ ꯉꯥꯏꯍꯥꯛ ꯑꯃꯨꯛꯇꯪ ꯄꯨꯁꯦꯅ ꯑꯩꯈꯣꯏꯒꯤ ꯅꯨꯄꯥꯒ ꯑꯗꯨꯒ ꯏꯅꯥꯎꯅꯨꯄꯥ ꯑꯩꯈꯣꯏ ꯑꯍꯨꯝ ꯊꯣꯛꯂꯛꯑꯦ꯫ ꯌꯦꯡꯉꯣ, ꯃꯆꯤꯟ ꯃꯅꯥꯎꯅ ꯃꯔꯨ ꯏꯀꯣꯛ ꯀꯣꯛꯅꯤ ꯑꯅꯤꯁꯤꯅ ꯆꯠꯃꯤꯟꯅꯁꯦ꯫ ꯑꯩꯅ ꯍꯨꯔꯥꯟꯅ ꯚꯤꯗꯤꯑꯣ ꯂꯧꯍꯧꯔꯤꯅꯤ ꯃꯌꯥꯝ꯫ ꯅꯨꯡꯁꯤꯀꯣ꯫ ꯅꯣꯡꯉꯥꯜꯂꯦ, ꯅꯕꯗꯤꯞꯇꯅꯤꯀꯣ꯫ ꯁꯦ ꯃꯣꯔꯅꯤꯡ ꯂꯣꯏ ꯏꯔꯨ ꯃꯥꯏꯊꯔꯒ ꯑꯩꯈꯣꯏ ꯕ꯭ꯔꯦꯛꯐꯥꯁ ꯇꯧꯔꯅꯤ꯫ ꯏꯅꯥꯎꯅꯨꯄꯥꯁꯨ ꯉꯁꯤꯗꯤ ꯍꯟꯈ꯭ꯔꯅꯤ꯫ ꯑꯗꯣ ꯑꯩꯈꯣꯏ ꯕ꯭ꯔꯦꯛꯐꯥꯁ ꯇꯧꯕꯒꯤ ꯂꯥꯛꯑꯦꯀꯣ꯫ ꯕ꯭ꯔꯦꯛꯐꯥꯁ ꯇꯧꯔ ꯃꯇꯨꯡꯗ ꯃꯌꯥꯄꯨꯔꯗ ꯉꯥꯏꯍꯥꯛ ꯀꯣꯏꯔꯨꯅꯤ꯫ ꯃꯌꯥꯝ ꯚꯤꯗꯤꯑꯣ ꯁꯤꯌꯥꯔ ꯇꯧꯔꯛꯀꯦ, ꯌꯦꯡꯃꯤꯟꯅꯁꯦ꯫ ꯍꯧꯖꯤꯛ ꯂꯣꯟꯁꯇ ꯀꯥꯔꯦ꯫ ꯑꯗꯣ ꯅꯥꯟꯊꯣꯛꯑꯦ꯫ ꯒꯪꯒꯥ ꯂꯥꯜꯂ ꯂꯥꯛꯑꯦ, ꯃꯌꯥꯄꯨꯔ ꯌꯧꯔꯦ꯫ ꯁꯤꯗ ꯌꯧꯔꯒ ꯑꯩꯈꯣꯏ ꯈꯣꯡꯅ ꯃꯇꯦꯛ ꯑꯗꯨꯝ ꯆꯠꯈꯠꯂꯦ꯫ ꯆꯠꯈꯠꯂꯒ ꯇꯨꯛ ꯇꯨꯛ ꯑꯃ ꯉꯥꯡꯅꯔꯒ ꯑꯩꯈꯣꯏ ꯃꯌꯥꯄꯨꯔꯗ ꯂꯩꯕ ꯖꯒꯅꯥꯊ ꯃꯟꯗꯤꯔꯗ ꯀꯣꯏꯔꯨꯁꯦꯅ ꯑꯩꯈꯣꯏ ꯒꯥꯔꯤ ꯑꯃ ꯉꯥꯡꯅꯔꯦ꯫ ꯆꯠꯂꯅꯤ ꯍꯧꯖꯤꯛ, ꯃꯌꯥꯝ ꯆꯪꯃꯤꯟꯅꯁꯤ꯫ ꯃꯃꯥꯡꯗ ꯂꯥꯛꯄꯗ, ꯑꯩꯅ ꯂꯥꯛꯄꯗ ꯃꯌꯥꯄꯨꯔꯗꯤ ꯀꯣꯏꯔꯝꯃꯒ ꯖꯒꯅꯥꯊ ꯃꯟꯗꯤꯔꯁꯦ ꯌꯧꯔꯝꯗꯔꯦ꯫ ꯋꯥꯈꯜꯗ ꯅꯨꯡꯉꯥꯏꯇꯕ ꯑꯃꯒ ꯂꯣꯏꯅꯅ ꯉꯁꯤꯗꯤ ꯖꯒꯅꯥꯊ ꯗꯔꯁꯟ ꯇꯧꯔꯨꯔꯒꯦ, ꯖꯒꯅꯥꯊ ꯄ꯭ꯔꯚꯨ ꯗꯔꯁꯟ ꯇꯧꯔꯨꯔꯒꯦ ꯍꯥꯏꯗꯅ ꯇꯨꯛ ꯇꯨꯛ ꯐꯥꯔꯦ꯫ ꯃꯌꯥꯝ ꯆꯟꯗꯣꯟꯁꯦ ꯄꯛꯆꯕ꯭ꯔꯣ? ꯂꯩꯐꯝꯒꯤ ꯂꯩꯐꯝ ꯉꯥꯛꯇ ꯃꯌꯥꯝ ꯌꯦꯡꯉꯣ꯫ ꯚꯤꯗꯤꯑꯣ ꯂꯧꯔꯤꯃꯤꯅꯦ꯫ ꯆꯠꯇꯅ ꯐꯣꯇꯣ ꯀꯥꯞꯄ ꯌꯥꯗ ꯚꯤꯗꯤꯑꯣ ꯂꯧꯔꯤꯃꯤ꯫ ꯃꯌꯥꯝ, ꯖꯒꯅꯥꯊ ꯃꯟꯗꯤꯔꯅ ꯂꯩꯕꯁꯤ ꯌꯥꯝ ꯃꯅꯨꯡ ꯆꯪꯅ ꯂꯩꯀꯣ, ꯄ꯭ꯔꯚꯨꯅ ꯃꯅꯨꯡ ꯆꯪꯉꯦ꯫ ꯑꯩ ꯒꯂꯤꯗꯣ ꯁꯨꯅꯕ ꯚꯤꯗꯤꯑꯣꯗ ꯂꯧꯔꯛꯇ꯭ꯔꯦ꯫ ꯑꯗꯣ ꯒꯦꯠ ꯌꯧꯔꯦ, ꯒꯂꯤ ꯆꯪꯉꯦ, ꯇꯨꯜꯁꯤ ꯄꯔꯦꯡ ꯑꯅꯤ ꯂꯧꯔꯦ, ꯑꯗꯒꯤ ꯂꯩ ꯄꯔꯦꯡ ꯑꯃ ꯂꯧꯔꯒ ꯑꯩꯈꯣꯏ ꯃꯅꯨꯡꯗ ꯆꯪꯉꯛꯑꯦ꯫ ꯑꯁꯤꯒꯤ ꯖꯒꯅꯥꯊ ꯄ꯭ꯔꯚꯨꯁꯦ ꯄꯨꯔꯤꯒꯤ ꯖꯒꯅꯥꯊ ꯄ꯭ꯔꯚꯨꯒ ꯗꯔꯁꯟ ꯆꯞ ꯃꯥꯟꯅꯩ ꯍꯥꯏ꯫ ꯑꯗꯨꯅ ꯂꯥꯛꯑꯦ ꯑꯩꯈꯣꯏ ꯑꯅꯤ ꯂꯥꯛꯑꯒꯁꯦ ꯀꯠꯆꯔꯦ꯫ ꯂꯩ ꯗꯈꯤꯅꯥ ꯍꯥꯞꯄ ꯑꯣꯏꯅ ꯗꯈꯤꯅꯥ ꯍꯥꯞꯄꯒ ꯑꯩꯈꯣꯏ ꯀꯠꯂꯦꯀꯣ꯫ ꯑꯗꯣ ꯃꯌꯥꯝ ꯌꯦꯡꯁꯤ, ꯚꯤꯗꯤꯑꯣꯁꯦ ꯑꯩꯅ ꯑꯩꯒꯤ ꯃꯦꯃꯣꯔꯤꯒꯤꯗꯃꯛꯇ ꯅꯝꯖꯅ ꯊꯝꯖꯕꯅꯤꯀꯣ ꯃꯌꯥꯝ, ꯑꯍꯟ ꯑꯣꯏꯔꯒ ꯌꯦꯡꯅꯕꯒꯤ ꯍꯥꯏꯗꯅ꯫ ꯃꯌꯥꯝ ꯑꯁꯤꯗ ꯉꯥꯏꯍꯥꯛ ꯐꯝꯃꯒ ꯏꯪꯉꯤ ꯌꯥꯝꯅ꯫ ꯑꯩꯈꯣꯏ ꯑꯅꯤ ꯉꯥꯏꯍꯥꯛ ꯐꯝꯃꯝꯃ ꯃꯇꯨꯡꯗ ꯑꯩꯈꯣꯏ ꯑꯅꯤ ꯊꯣꯛꯂꯛꯑꯦ꯫ ꯃꯊꯪꯗ ꯑꯃꯨꯛ ꯁꯤꯗ ꯑꯃꯨꯛ ꯁ꯭ꯌꯥꯝ ꯀꯨꯟꯗ, ꯔꯥꯙꯥ ꯀꯨꯟꯗ, ꯃꯌꯥꯄꯨꯔꯗ ꯂꯩꯕꯗꯣ, ꯕ꯭ꯔꯤꯟꯗꯥꯕꯟꯃꯛ ꯆꯠꯄ ꯉꯝꯗ꯭ꯔꯕꯁꯨ ꯑꯅꯤꯁꯤꯗꯤ ꯌꯦꯡꯉꯝꯃꯁꯤ ꯍꯥꯏꯗꯅ ꯑꯩꯈꯣꯏ ꯑꯅꯤ ꯆꯪꯉꯛꯑꯦ꯫ ꯁꯤꯅ ꯁꯤꯒꯤ ꯃꯅꯨꯡꯗꯅꯤꯀꯣ ꯑꯩꯅ ꯀꯜꯄꯕ꯭ꯔꯤꯛꯁ ꯊꯤꯕ, ꯊꯤꯕ ꯐꯪꯗꯦ, ꯋꯥꯈꯜ ꯅꯨꯡꯉꯥꯏꯇꯦ꯫ ꯑꯗꯣ ꯁꯤꯅ ꯁꯤꯗ ꯏꯔꯦ, ꯁ꯭ꯌꯥꯃ ꯀꯨꯟꯗ꯫ পায়রা মাছের খামার। এখনই ছিল। ꯑꯁꯤꯅ ꯔꯥꯙꯥ ꯀꯨꯟꯗꯅꯤ꯫ ꯁꯤꯗ ꯑꯃꯨꯛ ꯂꯥꯛꯑꯦ꯫ ꯉꯥ ꯑꯆꯧ ꯑꯆꯧꯕ ꯃꯌꯥꯝ ꯑꯃ ꯂꯩꯀꯣ ꯃꯌꯥꯝ꯫ ꯈꯪꯍꯧꯗꯅ꯫ ꯁꯤꯗꯁꯨ ꯑꯩꯈꯣꯏ ꯈꯨꯔꯨꯝꯖꯔꯦ꯫ ꯑꯌꯥ, ꯀꯌꯥꯝ ꯆꯥꯎꯔꯅꯣꯅꯦ? ꯃꯌꯥꯝ ꯔꯥꯙꯥ ꯀꯨꯟꯗ ꯗꯔꯁꯟ ꯇꯧꯔ ꯃꯇꯨꯡꯗ ꯑꯩꯈꯣꯏ ꯊꯣꯛꯂꯛꯑꯦ꯫ ꯑꯗꯣ ꯃꯇꯥꯡ ꯑꯁꯤꯗ ꯉꯁꯤꯒꯤ ꯑꯣꯏꯅꯗꯤ ꯕ꯭ꯂꯣꯛ ꯑꯁꯦ ꯂꯣꯏꯁꯤꯟꯖꯔꯒꯦ꯫ ꯑꯣꯀꯦ, ꯕꯥꯏ ꯕꯥꯏ꯫ ꯃꯊꯪꯒꯤ ꯕ꯭ꯂꯣꯛ ꯉꯥꯏꯕꯤꯌꯨ꯫ ꯒꯌꯥ ꯗꯔꯁꯟ ꯇꯧꯅꯒꯤ꯫